ꯀꯩꯅꯣ ꯌꯥꯝ ꯄ꯭ꯔꯤꯄꯦꯔꯦꯁꯟ ꯇꯧꯔꯦ ꯀꯔꯤ ꯃꯊꯦꯜꯅꯣ ꯉꯁꯤꯁꯤꯅ ꯑꯃꯨꯛ ꯇꯧꯊꯗꯣꯏꯁꯤꯅ ꯃꯊꯦꯜ ꯑꯅꯤ ꯑꯍꯨꯝ ꯀꯩ ꯄꯣꯛ ꯆꯥꯗꯕꯒꯤ ꯆꯤꯛꯀꯟꯒ ꯁꯤꯡꯖꯨ ꯑꯃ ꯄꯣꯛ ꯍꯥꯏꯁꯦ ꯀꯩꯅꯣ ꯑꯣꯛꯁꯥꯗꯨꯔꯣ ꯅꯪ ꯌꯥꯔꯦ ꯑꯣꯛꯁꯥ ꯊꯣꯡꯕꯤꯒꯦ ꯍꯥꯏꯔꯣ ꯊꯦꯡꯛ ꯌꯨ ꯁꯤ ꯈꯥꯡ ꯁꯥꯟꯕ ꯍꯧꯔ ꯃꯥꯜꯂꯦꯅꯦ ꯈꯥꯡ ꯁꯥꯔꯦ ꯁꯤꯗꯤ ꯁꯦꯝ ꯂꯩꯗꯥꯏ ꯈꯥꯡ ꯁꯥꯔꯦ ꯊꯥꯎꯕꯨ ꯍꯩꯕ ꯌꯥꯔꯦꯅꯦ ꯌꯥꯔꯦ ꯑꯩꯈꯣꯏꯒꯤ ꯑꯍꯜ ꯂꯃꯟꯁꯤꯡꯅ ꯌꯣꯠꯀꯤ ꯈꯥꯡꯅ ꯊꯣꯡꯕꯁꯤꯒꯤ ꯃꯔꯝ ꯑꯃ ꯂꯩꯔꯝꯃꯦ ꯁꯤ ꯌꯥꯝꯅ ꯃꯍꯥꯎ ꯂꯩ ꯃꯌꯥꯝꯁꯨ ꯇ꯭ꯔꯥꯏ ꯇꯧꯕꯤꯌꯨ ꯁꯤꯗ ꯂꯩꯔꯤꯁꯤꯅ ꯆꯤꯛꯀꯟ ꯑꯀꯛꯄ ꯍꯥꯏꯐꯦꯠ ꯃꯁꯥꯂꯥ ꯇꯣꯠꯂ ꯊꯝꯖꯔꯤꯁꯤ ꯃꯁꯤꯅ ꯑꯣꯛꯁꯥꯅꯤ ꯑꯣꯛꯁꯥꯁꯤ ꯑꯩꯈꯣꯏ ꯗꯤꯌꯔꯁꯤꯗꯤ ꯑꯣꯛꯁꯥꯗꯤ ꯆꯥꯖꯗꯕꯅꯤ ꯑꯗꯣ ꯉꯁꯤꯗꯤ ꯑꯝꯇꯪ ꯑꯣꯛꯁꯥ ꯑꯝꯇꯪ ꯊꯣꯡꯕꯤꯌꯣ ꯍꯥꯏꯅ ꯔꯤꯀ꯭ꯋꯦꯁ ꯇꯧꯔꯒ ꯊꯣꯡꯍꯟꯒꯦ ꯇꯧꯔꯤ ꯑꯅꯤꯁꯤꯗ ꯍꯔꯥꯎꯕ ꯌꯦꯟꯒ ꯑꯣꯛꯀ ꯆꯥꯅꯦꯕꯒꯤ ꯍꯔꯥꯎꯕ ꯑꯅꯤꯁꯤꯁꯨ ꯀꯩꯅꯣ ꯇꯧꯔꯤ ꯆꯥꯛ ꯆꯪꯅꯕ ꯑꯦꯛꯁꯔꯁꯥꯏꯖ ꯇꯧꯔꯤ enjoy guys gun hꯧꯖꯤꯛ ꯂꯩꯔꯤꯕ ꯐꯤꯕꯝꯅꯤ ꯍꯧꯖꯤꯛ ꯃꯄꯥꯟꯗꯤ ꯑꯗꯨꯝ ꯁ꯭ꯅꯣꯁꯦ ꯑꯗꯨꯝ ꯇꯥꯔꯤ ꯍꯧꯖꯤꯛ ꯈꯔꯗꯤ ꯐꯔꯦ ꯉꯥꯏꯈꯣ I'm coming ꯍꯧꯖꯤꯛ ꯈꯥꯡ ꯁꯥꯔꯦ ꯃꯁꯥꯂꯥ ꯀꯩꯀꯩ ꯍꯥꯞꯄ ꯍꯧꯔꯦ ꯑꯗꯣ ꯃꯌꯥꯝ ꯃꯣꯏ ꯁꯥꯏ ꯊꯥꯒꯠꯂꯦ ꯍꯥꯏꯅꯤꯀꯣ ꯑꯗꯣ ꯑꯩꯈꯣꯏ ꯁꯥꯏ ꯊꯣꯡꯕ ꯍꯥꯎꯔꯦ ꯍꯣꯡꯅ ꯍꯥꯎꯔꯦ ꯑꯣꯏꯅꯝꯈ꯭ꯔꯦ ꯆꯥꯕꯗ ꯈꯪꯗꯦ ꯇꯧꯔꯤ ꯃꯈꯣꯟꯁꯤꯗꯤ ꯐꯖꯔꯦ ꯍꯧꯖꯤꯛ ꯇꯤꯜꯍꯧ ꯆꯅꯝ ꯑꯁꯨꯕ ꯁꯤꯡ ꯑꯁꯨꯕ ꯍꯥꯞꯈ꯭ꯔꯦ ꯃꯩꯗꯤ ꯀꯟꯕꯒꯤ ꯃꯑꯣꯡ ꯃꯥꯜꯂꯤ ꯈꯥꯡꯒꯁꯤ ꯐꯖꯅ ꯁꯥꯕꯒꯤ ꯃꯑꯣꯡ ꯃꯥꯜꯂꯤ ꯑꯗꯨꯅꯤ ꯑꯩꯈꯣꯏ ꯏꯁꯩ ꯑꯃ ꯂꯩ ꯈꯥꯡ ꯁꯥꯔꯦ ꯃꯌꯥꯝ ꯄꯨꯝꯅꯃꯛ ꯈꯨꯔꯨꯝꯖꯔꯤ ꯉꯁꯤꯁꯨ ꯃꯌꯥꯝꯒꯤꯗꯃꯛ ꯃꯊꯦꯜ ꯑꯃ ꯄꯨꯗꯨꯅ ꯂꯥꯛꯆꯔꯤ ꯃꯗꯨꯗꯤ ꯉꯁꯤ ꯑꯩꯈꯣꯏꯒꯤ ꯆꯤꯛꯀꯟ ꯊꯣꯡꯕꯅꯤ ꯆꯤꯛꯀꯟ ꯊꯣꯡꯕ ꯑꯗꯒꯤ ꯑꯣꯛꯁꯥ ꯊꯣꯡꯕ ꯑꯃꯁꯨ ꯌꯥꯎꯖꯔꯤ ꯑꯗꯨꯒ ꯑꯩꯈꯣꯏꯒꯤ ꯐꯦꯃꯤꯂꯤꯅ ꯈ꯭ꯋꯥꯏꯗꯒꯤ ꯄꯥꯝꯖꯕ ꯁꯤꯡꯖꯨꯒꯤ ꯃꯊꯦꯜ ꯑꯃ ꯌꯥꯎꯖꯔꯤ ꯃꯁꯤꯅꯤ ꯉꯁꯤꯒꯤ ꯑꯗꯨꯕꯨ ꯉꯁꯤ ꯑꯩꯅ ꯍꯥꯏꯖꯅꯤꯡꯕꯗꯤ ꯏꯟꯁꯥꯡꯁꯦ ꯑꯍꯥꯎꯕ ꯉꯥꯛꯇꯪ ꯍꯥꯏꯗ ꯇꯤꯟꯕꯨ ꯌꯣꯜꯂꯤ ꯇꯧꯔꯤꯁꯦ ꯉꯁꯤ ꯑꯩꯅ ꯍꯥꯏꯖꯅꯤꯡꯕꯗꯤ ꯆꯤꯛꯀꯟꯁꯦ ꯃꯈꯟ ꯃꯈꯟꯒꯤ ꯀꯩꯅꯣꯁꯤꯡꯗ ꯊꯣꯡꯈ꯭ꯔꯦ ꯑꯗꯣ ꯑꯥꯏꯔꯟꯒꯤ ꯀꯩꯅꯣꯁꯤꯗ ꯈꯥꯡꯁꯤꯗ ꯊꯣꯡꯉꯨꯕꯗꯒꯤ ꯑꯇꯩꯒꯤ ꯄꯥꯇ꯭ꯔꯁꯤꯡꯗ ꯊꯣꯡꯕ ꯁꯥꯁꯦ ꯍꯧꯖꯤꯛ ꯆꯥꯕ ꯌꯥꯁꯤꯜꯂꯛꯇ꯭ꯔꯦ ꯃꯌꯥꯝꯁꯨ ꯑꯝꯇꯪ ꯇ꯭ꯔꯥꯏ ꯇꯧꯕꯤꯌꯨ ꯌꯣꯠꯀꯤ ꯈꯥꯡꯁꯤꯅ ꯃꯍꯥꯎ ꯂꯩꯕꯁꯤ ꯍꯦꯜꯂꯝꯃꯦ ꯑꯩꯅ ꯈꯟꯕꯗ ꯃꯁꯤ ꯈꯥꯡꯁꯤ ꯊꯥꯕꯅꯤꯅ ꯉꯁꯥꯏꯒꯤ ꯍꯤꯠꯁꯤ ꯏꯟꯗꯥꯏꯔꯦꯛ ꯍꯤꯠ ꯑꯣꯏꯅ ꯁꯥꯁꯤꯗ ꯄꯤꯕꯅꯔꯥ ꯈꯪꯗꯦ ꯉꯁꯥꯏꯒꯤ ꯁꯥꯁꯤ ꯇꯣꯏꯍꯟꯗ꯭ꯔꯦ ꯑꯗꯒꯤ ꯐꯖꯅ ꯃꯁꯥ ꯂꯩꯁꯟꯕ ꯑꯣꯏꯗꯅ ꯆꯥꯕꯗ ꯌꯥꯝꯅ ꯍꯥꯎꯕ ꯑꯃ ꯑꯣꯏ ꯃꯌꯥꯝ ꯑꯝꯇꯪ ꯇ꯭ꯔꯥꯏ ꯇꯧꯕꯤꯌꯨ ꯑꯩꯈꯣꯏꯁꯨ ꯃꯊꯪ ꯎꯠꯆꯔꯛꯀꯦ ꯌꯦꯡꯃꯤꯟꯅꯁꯤ chicken masala hꯧꯖꯤꯛ ꯑꯣꯛꯁꯥ ꯊꯥꯎ ꯌꯩꯗꯣꯔꯦ ꯊꯥꯎ ꯈꯤꯇꯪ ꯍꯥꯞꯇ꯭ꯔꯗꯤ ꯅꯨꯡꯉꯥꯏꯇꯦ ꯊꯥꯎ ꯈꯤꯇꯪ ꯅꯪꯒꯤ ꯑꯣꯛꯁꯥꯁꯦ ꯃꯃꯤꯡꯒꯤ
ꯃꯁꯤ ꯐꯥꯔꯁ ꯇꯥꯏꯝꯅꯤ ꯑꯩ ꯈꯪꯗꯦ ꯃꯃꯤꯡꯒꯤ ꯑꯣꯏꯅ ꯊꯥꯎ ꯈꯤꯇꯪ ꯍꯥꯞꯄꯤ ꯃꯔꯣꯏꯁꯤꯡꯁꯦ ꯈꯤꯇꯪ ꯉꯧꯅꯕꯅꯤꯅ ꯇꯤꯜꯍꯧ ꯍꯥꯞꯄꯦ ꯁꯤꯡ ꯆꯅꯝ ꯍꯤꯡꯒ ꯍꯥꯞꯄꯤꯔꯣ ꯑꯁꯨꯕ ꯑꯣꯏꯅ ꯍꯥꯞꯄꯤꯔꯒꯦ Thank you, Ria. Thank you. Welcome. 모로 갖고 오지 마. 이제 모로 통일하 는 게. ꯑꯩꯈꯣꯏꯗꯤ ꯃꯣꯔꯣꯛ ꯄꯥꯝꯕꯅꯤꯅ ꯎꯃꯣꯔꯣꯛ ꯐꯖꯅ ꯍꯥꯞꯆꯤꯜꯂꯦ ꯏꯆꯥ ꯅꯨꯄꯥꯁꯨ ꯑꯗꯨꯝ ꯆꯥꯏ ꯎꯃꯣꯔꯣꯛ ꯈꯥꯡ ꯃꯈꯣꯟꯁꯤꯗꯤ ꯃꯩ ꯇꯥꯔꯦ ꯁꯤꯗꯤ. ꯁꯤ ꯈꯥꯡꯁꯤꯗ ꯊꯣꯡꯉꯒ ꯅꯟ ꯁ꯭ꯇꯤꯛꯇ ꯊꯣꯡꯕ ꯆꯤꯛꯀꯟꯁꯦ ꯆꯥꯕ ꯌꯥꯈꯤꯗ꯭ꯔꯦ ꯍꯥꯟꯅꯗꯤ ꯆꯤꯛꯀꯟꯁꯦ ꯌꯥꯝꯅꯤ ꯅꯟ ꯁ꯭ꯇꯤꯛ ꯉꯥꯛꯇꯅ ꯊꯣꯡꯉꯝꯃꯤ ꯁꯤꯗꯩ ꯆꯥꯔꯨꯕꯗꯒꯤ ꯑꯇꯩꯁꯤꯗꯤ ꯌꯥꯈꯤꯗ꯭ꯔꯦ ꯑꯝꯇ ꯁꯣꯔꯠ ꯑꯣꯏꯈ꯭ꯔꯦ ꯄꯣꯛꯁꯤꯅ ꯑꯃꯨꯛ ꯀꯝꯊꯔꯣꯏ ꯁꯤꯁꯨ ꯎꯃꯣꯔꯣꯛ ꯑꯍꯨꯝꯅꯤ ꯍꯥꯞꯄꯤꯁꯦ 모로 양 홍어 말이야 이게. ꯑꯩ ꯎꯃꯣꯔꯣꯛ ꯌꯥꯝ ꯂꯩ ꯐꯥꯔꯁ ꯇ꯭ꯔꯥꯏꯌꯦꯜ ꯊꯣꯡꯉꯦ ꯑꯗꯣ ꯆꯥꯕ ꯌꯥꯗ꯭ꯔꯁꯨ ꯌꯥꯔꯦ ꯅꯪ ꯆꯥꯕꯤꯔꯣ ꯀꯩꯅꯣꯅꯦ ꯌꯥꯅ ꯑꯗꯨꯗꯤ ꯑꯦ ꯁꯤꯗꯤ ꯃꯊꯦꯜꯗꯣ ꯉꯁꯥꯏ ꯎꯗꯦ ꯁꯤꯗꯤ ꯀꯩꯅꯣ ꯁꯤꯗꯤ ꯃꯁꯤꯗꯤ ꯑꯩꯒꯤ ꯐꯦꯚꯣꯔꯥꯏꯠ ꯁꯤꯡꯖꯨꯗꯨꯅꯤꯅꯦ ꯁꯤꯡꯖꯨꯒꯤ ꯀꯩꯅꯣꯅꯤꯅꯦ ꯃꯊꯦꯜꯅꯤꯅꯦ ꯁꯤꯗꯤ ꯑꯦ ꯕꯣꯝꯁꯨ ꯌꯥꯎꯔꯝꯃꯤ ꯕꯣꯝ ꯁꯤꯡꯖꯨꯁꯨ ꯃꯆꯜ ꯂꯩꯇ꯭ꯔꯦ ꯆꯥꯏꯅꯤꯁ ꯁ꯭ꯇꯣꯔ ꯆꯠꯆꯕꯗ ꯕꯣꯝ ꯌꯥꯎꯔꯝꯃꯦ ꯉꯁꯤꯒꯤꯗꯤ ꯑꯦꯗꯤ ꯂꯥꯎꯒꯅꯣ ꯀꯩꯅꯣ ꯁꯤꯅ ꯕꯦꯁꯟ ꯁꯤꯡꯖꯨꯒꯤ ꯁꯤꯗꯤ ꯆꯤꯛꯀꯟꯁꯤꯗꯤ ꯃꯁꯤꯗꯤ ꯃꯆꯨ ꯅꯨꯡꯁꯤꯕ ꯐꯖꯕ ꯃꯇꯥꯡꯗ ꯌꯧꯔꯛꯑꯦꯅ ꯃꯁꯤꯗꯤ ꯌꯥꯝꯃꯤ ꯇꯦꯟꯖꯣꯠꯇ ꯌꯧꯔꯦ ꯁꯤꯗꯤ ꯃꯩ ꯍꯥꯞꯆꯤꯜꯂꯣ ꯌꯥꯔꯅꯤ ꯑꯉꯧꯕ ꯈꯔ ꯂꯧꯊꯣꯛꯀꯗꯕꯅꯤꯅꯦ ꯃꯁꯤꯗꯤ ꯑꯉꯧꯕ ꯈꯔ ꯈꯥꯏꯗꯣꯛꯑꯒ ꯃꯅꯤꯄꯨꯔꯗ ꯑꯣꯏꯔꯗꯤ ꯃꯥꯔꯤꯁꯦꯅꯅꯦ ꯃꯅꯤꯄꯨꯔꯗ ꯃꯥꯔꯤꯕ ꯍꯥꯏꯅ ꯌꯥꯝ ꯉꯁꯤ ꯑꯩꯅ ꯃꯥꯔꯤꯕ ꯍꯥꯏꯅ ꯍꯥꯏꯖꯔꯤꯁꯦ ꯑꯇꯩꯒꯤ ꯅꯠꯇꯦ ꯃꯥꯔꯤꯕ ꯍꯥꯏꯕꯁꯤ ꯃꯅꯤꯄꯨꯔꯗ ꯌꯥꯝꯅ ꯀꯣꯃꯟ ꯑꯣꯏꯕ ꯋꯥꯍꯩ ꯑꯃꯅꯤ ꯃꯁꯤ ꯑꯇꯩ ꯅꯠꯇꯦ ꯈꯪꯗꯕ ꯀꯩꯒꯨꯝꯕ ꯀꯅꯥꯒꯨꯝꯕ ꯑꯅꯧꯕ ꯇꯥꯔꯝ ꯑꯣꯏꯅ ꯇꯥꯕꯤꯔꯒꯁꯨ ꯑꯝꯇꯪ ꯅꯤꯡꯁꯤꯡꯖꯒꯦ ꯃꯗꯨꯗꯤ ꯑꯩꯈꯣꯏꯅ ꯁꯥꯒꯨꯝꯕ ꯀꯩꯒꯨꯝꯕ ꯊꯣꯡꯕꯁꯤ ꯑꯩꯈꯣꯏꯅ ꯃꯥꯔꯤꯔꯁꯤ ꯍꯥꯏꯔꯒꯗꯤ ꯑꯩꯈꯣꯏ ꯁꯥꯁꯤ ꯈꯔ ꯃꯨꯟꯁꯤꯜꯂꯛꯄꯒꯤ ꯇꯥꯟꯖꯥ ꯆꯥꯕ ꯌꯥꯕꯒꯤ ꯇꯥꯟꯖꯥꯁꯤꯗ ꯈꯔꯗꯪ ꯃꯔꯨ ꯑꯣꯏꯔꯣ ꯅꯠꯇ꯭ꯔꯒ ꯈꯔ ꯀꯩꯅꯣ ꯑꯣꯏꯕ ꯄꯣꯠꯁꯤꯡ ꯑꯥꯏꯇꯦꯝ ꯀꯩꯅꯣꯁꯤꯡꯁꯤ ꯃꯁꯤ ꯀꯣꯠꯊꯣꯛꯑꯒ ꯑꯗꯒꯤ ꯅꯍꯥ ꯑꯣꯏꯔꯒꯗꯤ ꯇꯤꯟ ꯆꯨꯝꯃꯤ ꯃꯁꯤꯒꯤ ꯀꯩꯅꯣꯁꯦ ꯅꯍꯥ ꯑꯣꯏꯔꯒꯗꯤ ꯃꯣꯏꯁꯦ ꯀꯃꯥꯏꯅ ꯇꯧꯒꯦ ꯍꯥꯏꯔꯒ ꯃꯣꯏꯒꯤ ꯆꯥꯟꯅꯕ ꯀꯩꯅꯣꯗꯣ ꯂꯩꯔꯨꯔꯅꯤ ꯆꯦꯈꯥꯎ ꯌꯨꯝꯕꯤ ꯑꯣꯏꯔꯦ ꯆꯦꯈꯥꯎ ꯌꯨꯝꯕꯤ ꯑꯗꯒꯤ ꯕꯣꯇꯜ ꯑꯣꯏꯔꯦ ꯑꯦꯅꯤꯋꯦꯔ ꯑꯗꯣ ꯑꯄꯥꯝꯕ ꯑꯗꯒꯤ ꯕꯣꯇꯜꯗ ꯍꯥꯟꯕꯤꯕ ꯑꯣꯏꯔꯣ ꯑꯗꯒꯤ ꯄ꯭ꯂꯥꯁꯇꯤꯛ ꯕꯣꯇꯜꯗꯕꯨ ꯍꯥꯟꯕꯤꯕ ꯑꯣꯏꯔꯣ ꯑꯗꯒꯤ ꯆꯦꯈꯥꯎ ꯑꯗꯒꯤ ꯄꯣꯂꯤꯊꯤꯟꯗꯕꯨ ꯑꯣꯏꯔꯣ ꯁꯦꯔꯗ ꯑꯣꯟꯕꯤꯕ ꯑꯣꯏꯔꯣ ꯃꯥꯏ ꯑꯄꯥꯝꯕꯗꯨ ꯂꯧꯔꯨꯔꯒ ꯊꯝꯅꯔꯒꯅꯤ ꯑꯗꯨꯒ ꯃꯥꯔꯤꯔꯁꯦ ꯍꯥꯏꯔꯒꯗꯤ ꯊꯣꯡꯉꯝꯃꯤꯕ ꯏꯟꯁꯥꯡꯗꯨ ꯈꯔ ꯀꯣꯠꯊꯔꯒ ꯃꯗꯨ
ꯁꯦꯝ ꯁꯥꯔꯝꯃꯤꯕ ꯇꯧꯔꯝꯃꯤꯕ ꯃꯌꯥꯝꯗꯣ ꯐꯝꯗꯅ ꯆꯥꯕ ꯑꯃꯗꯤ ꯃꯦꯟ ꯑꯣꯏꯁꯤ ꯊꯛꯄꯗꯨꯅꯤ ꯊꯛꯄ ꯄ꯭ꯂꯁ ꯆꯥꯕ ꯑꯗꯨꯕꯨꯅꯤ ꯑꯩꯈꯣꯏꯅ ꯃꯥꯔꯤꯕ ꯍꯥꯏꯔꯤꯁꯤ Great. Wow. Yummy. Chẳng mahau taste tau game tang. Makan do yen game ha po do. As pull up the hour. Say han khai yeng tomorrow yara bright na do. Taste always is fine do in thing. Oksa tong de. Pasta. Yummy. Hey hapo. Alright, thank you. No tomorrow yara masala. Excellent. So next time you are the professional. Gamaro. Hey gamzara. Masala ra Singju ge. Ngari ne. Henta ne. Tom ne. Na si pi na charu dam ne do. Dati hawre. Dum toy na cha ba de. Pi na ngang ya sha ra ga. Khoi uning da hap ga. Taw ga charak pa do. Do madu gi mahau mak ti au tre. Daki mahau du de. Laksin no ngam hai ta re. Singju ni macam Chinese store catra men. Lay tre are you khare dum cha cha le. Kira nang hi gajar su. Singju hap che le. Macam lay tre. Gajar Singju han ma ni. Oksa ne, kopi ne, gajar ne, hawai sila. Tai macam de. Chinese store catra. Nang wai si asang mo ko de mak Singju cha be ai be gi wali ni praman. Kaya sa salad ne kayo. Singju ay se ko yung Manipuri da salad ne. Ko na ngari haba chabo, ngari thumo haba. Mga tay na sana yun. Si hoi yang ning sing ai ko Manipur gi. Mari bai de yang sing ai ko ma se. I never me later. Manipur gi mari bai ra de. Che ga kai phao re ne Manipur. Mari ba. Che khao. Kai na don beshon. This one is head open. To khai ko na hao no. Sky no kai I so glad I can kai no hin am. Maling gi background ni ma ko ni na kai. Ya nang dinner chai ra. Wow, yummy. Good. Yummy? Pam. Yeah, how bra. Singju si de kompa mai lo re si de. Kompa mai singju ai. As kai no mo jo. Moro cho bo moro cho bom su lei ne. See how to know that Moro cho bom lei kai no nang ge mo singju si. Singju si de kari hai ge. Kari baru ni ching hai ba ti ne kari ching hai ge ma. Hoi ban cha cha de ni Singju se ma. Kari ching ma ba. No ma jing ching na te no ma jing ching hai ti ne han jing na ka no hai ba do. Hoi na Singju pang bei chang se mo se ban cha cha de. Số không mới Singju ni. Sai ai, hải dấu sao thì hậu đúng rồi đấy. Chỉ để quá. Manipuri game
sing tꯧꯔꯒ ꯊꯣꯡꯕ ꯏꯟꯁꯥꯡꯗꯣ ꯃꯥꯜꯂꯦ ꯍꯥꯎꯔꯅꯤ Thank you, dear. Thank you so much. Keep cooking. Nói với Sơn Lâm, nấu xin Việt Nam. Tổng thân san. Ấy thì cái gì? 사실 옥사 통문이 매야만 옥사시 계속 야우래. 캡슐도 야우래. 프로젠 요나 이 캡슐 야우래. 너라 또 메로 캡슐 야우래. 옥사 와네 메. 아야 뭐 하고 있는 시 하우도 디야 와래. 그 옥사게라. 옥사자게라. Eddie, how are you? I'm Howie. Đã cầm tới rồi. Hào. Thank you. Thumbs up. Sao rồi cái? Singju thế này là tin cái nó sao đấy? Hello ma'am. Sidi chargerage matang aside lo chinjarage tang the video on the woman da mu thing nazarase. Thank you so much. Thank narase haba. Manipuri is so na pong yok sile. 이마 좀 가고 있네. Sidi ai cham ho jarage. Singju sine nam chane mi je. Sidi matang aside lo chinjarage tang the video on the woman da mu unarase. Please subscribe our channel. Thank you so much. Bye. Edi bye hayo. Ian bye hayo. Say bye hayo. Bye hayo Radha. Bye. See. Say. Ada bye hayo. Edi bye hayo na cho. Bye. Kada bye to krito. Bye.